ꯏꯟꯅꯔ ꯃꯅꯤꯄꯨꯔ ꯄꯥꯔꯂꯥꯃꯦꯟꯇꯔꯤ ꯀꯟꯁꯇꯤꯇ꯭ꯌꯨꯟꯁꯤꯗ ꯀꯦꯟꯗꯤꯗꯦꯠ ꯑꯣꯏꯔꯤꯕ ꯁꯤꯔꯤꯌꯦꯜ ꯅꯝꯕꯔ 4ꯒꯤ ꯃꯣꯏꯔꯥꯡꯊꯦꯝ ꯇꯣꯇꯣꯝ ꯁꯅꯥ ꯅꯣꯡꯁꯥꯕ ꯍꯩꯔꯣꯛꯇꯒꯤꯅꯤ꯫ ꯑꯩ ꯏꯁꯥ ꯍꯧꯖꯤꯛ ꯑꯩꯅ ꯍꯧꯖꯤꯛ ꯆꯪꯁꯤꯜꯂꯤꯕ ꯏꯂꯦꯛꯁꯟꯒꯤ ꯀꯦꯝꯄꯦꯟꯁꯤꯗ ꯃꯤꯌꯥꯝꯗ ꯑꯩꯅ ꯍꯥꯏꯅꯤꯡꯂꯤꯕ ꯋꯥꯐꯝꯗꯤ, ꯑꯩꯒ ꯂꯝꯄꯥ ꯄꯥꯗꯣꯏꯁꯤ ꯀꯦꯟꯗꯤꯗꯦꯠ ꯇꯔꯨꯛꯅꯤ꯫ ꯇꯔꯨꯛꯁꯤꯗ ꯀꯪꯒ꯭ꯔꯦꯁꯀꯤ ꯌꯥꯎꯔꯤ, BJPꯒꯤ ꯌꯥꯎꯔꯤ, ꯑꯗꯒꯤ ꯑꯩꯈꯣꯏꯒꯤ PTI, ꯅꯠꯇꯦ, ꯃꯣꯏꯗꯤ ꯀꯔꯤ ꯍꯥꯏꯕ, ꯃꯍꯦꯁꯣꯔꯒꯤ ꯄꯥꯔꯇꯤꯗꯣ, ꯑꯗꯨꯃꯥꯏꯅ ꯃꯣꯏ ꯊꯣꯔꯛꯏꯕꯁꯤꯡꯁꯦ, RPI, ꯑꯊꯋꯥꯂꯦꯒ ꯍꯥꯏ, ꯑꯗꯨꯒꯨꯝꯕ, ꯁꯤꯒꯨꯝꯕ ꯀꯦꯟꯗꯤꯗꯦꯠꯁꯤꯡ ꯑꯁꯦ ꯀꯅꯥꯅꯣꯗꯨ ꯃꯤꯌꯥꯝꯅ ꯈꯪꯕꯤꯔꯦ꯫ ꯑꯩꯅ ꯈꯪꯕ ꯅꯣꯂꯦꯖꯇꯁꯨ ꯃꯣꯏꯅ ꯁꯤꯗ ꯃꯤꯌꯥꯝꯒꯤ ꯁꯦꯟꯇꯤꯃꯦꯟ, ꯃꯅꯤꯄꯨꯔꯗ ꯄ꯭ꯔꯖꯥ ꯃꯤꯌꯥꯝꯁꯤ ꯍꯧꯖꯤꯛ ꯀꯨꯀꯤꯒ ꯃꯩꯇꯩꯒꯤ ꯂꯥꯟꯁꯤꯗ ꯁꯦꯟꯇꯤꯃꯦꯟ ꯑꯥ ꯌꯧꯅꯔꯦ꯫ ꯁꯦꯟꯇꯤꯃꯦꯟ ꯑꯥ ꯌꯧꯕꯁꯤꯗ ꯃꯤꯌꯥꯝꯗ ꯒ꯭ꯔꯨꯞ ꯈꯔꯒꯤ, ꯀꯥꯡꯂꯨꯞ ꯈꯔꯒꯤ ꯏꯟꯇꯔꯦꯁꯇ ꯋꯥꯔꯛ ꯇꯧꯔꯦ ꯍꯥꯏꯔꯒ ꯍꯦꯛꯇ ꯔꯥꯖꯅꯤꯇꯤ ꯍꯩꯕ ꯁꯤꯡꯕ ꯁꯥꯔꯤꯁꯦ, ꯃꯁꯤ ꯔꯥꯖꯅꯤꯇꯤꯒꯤ ꯄꯣꯂꯤꯁꯤ ꯐꯣꯔꯃꯦꯠꯇ ꯃꯁꯤ ꯆꯟꯅꯗꯕꯅꯤꯀꯣ꯫ ꯃꯁꯤ ꯇꯨꯡꯗ ꯃꯉꯣꯟꯗ ꯑꯀꯥꯏꯕ ꯂꯥꯛꯀꯅꯤ꯫ ꯀꯔꯤꯒꯨꯝꯕ ꯃꯥꯏ ꯄꯥꯔꯇꯤꯁꯤꯅ ꯃꯦꯖꯣꯔꯤꯇꯤ ꯑꯣꯏꯔꯦ ꯃꯅꯤꯄꯨꯔꯗ, ꯀꯩꯅꯣ, ꯒꯣꯔꯃꯦꯟ ꯁꯦꯝꯃꯦꯅ ꯈꯜꯂꯤꯁꯤꯅꯦ꯫ ꯃꯥꯅ ꯉꯥꯡꯉꯤ ꯁꯛꯂꯤꯕ ꯃꯌꯥꯝꯁꯤ ꯀꯥꯡꯂꯨꯞ ꯈꯔꯒꯤ ꯏꯟꯇꯔꯦꯁꯇ ꯇꯧꯔꯤꯁꯤ, ꯑꯇꯝꯕꯅ ꯀꯔꯤꯒꯨꯝꯕ ꯖꯥꯇꯤ ꯑꯃꯅ, ꯑꯇꯝꯕ ꯖꯥꯇꯤ ꯑꯃꯗ ꯃꯥꯅ ꯀꯩꯅꯣꯝ ꯇꯧꯔꯤꯑꯕꯀꯣ꯫ ꯑꯁꯤꯒꯤ ꯂꯤꯆꯠꯁꯤꯗꯤ ꯄꯣꯂꯤꯁꯤꯁꯤ ꯌꯥꯗꯕꯅꯤ꯫ ꯑꯗꯨꯅꯅꯦ ꯕꯤꯔꯦꯟ ꯍꯧꯖꯤꯛ ꯀꯨꯀꯤ ꯂꯥꯜꯍꯧꯕ ꯃꯌꯥꯝ ꯑꯃ ꯂꯩꯔꯤꯗꯣ, ꯑꯗꯨꯗꯨ ꯃꯃꯤꯡ ꯄꯟꯗ꯭ꯔꯤꯗꯨ ꯎꯔꯦꯅ꯫ ꯑꯁꯤ ꯔꯥꯖꯅꯤꯇꯤꯒꯤ ꯃꯅꯨꯡꯗ ꯄꯣꯠ ꯑꯃ ꯌꯥꯎꯕ꯫ ꯑꯗꯨ ꯍꯧꯖꯤꯛ ꯀꯨꯀꯤꯒꯤ ꯂꯥꯜꯍꯧꯕ ꯃꯌꯥꯝꯁꯦ ꯃꯃꯤꯡ ꯄꯟꯗꯕꯤꯗ, ꯀꯨꯀꯤꯁꯤꯗ ꯃꯥꯅ ꯕꯤꯔꯦꯟꯅ ꯀꯃꯥꯏꯅ ꯆꯩꯔꯦ ꯍꯥꯏ ꯀꯥꯟꯗ, ꯑꯩꯈꯣꯏꯒꯤ ꯂꯝꯍꯦꯟ ꯇꯨꯍꯦꯟꯕ ꯈꯔꯅ, ꯈꯨꯠꯂꯥꯏ ꯄꯥꯏꯕ ꯂꯝꯍꯦꯟ ꯇꯨꯍꯦꯟꯕ, ꯀꯨꯀꯤ ꯂꯝꯍꯦꯟ ꯇꯨꯍꯦꯟꯕ ꯍꯥꯏ꯫ ꯀꯨꯀꯤꯗ, ꯀꯨꯀꯤ ꯂꯝꯍꯦꯟ ꯇꯨꯍꯦꯟꯕ ꯍꯥꯏꯁꯤꯕꯨ, ꯀꯨꯀꯤ ꯍꯥꯏꯕꯁꯤꯗ ꯂꯝꯍꯦꯟ ꯇꯨꯍꯦꯟꯕ ꯍꯥꯏꯅ ꯑꯃꯁꯨ ꯂꯩꯔꯦ, ꯑꯅꯤ ꯊꯣꯛꯄ꯭ꯔꯕ ꯒ꯭ꯔꯨꯞꯁꯤ? ꯑꯃꯅ ꯂꯝꯍꯦꯟ ꯇꯨꯍꯦꯟꯗꯕ ꯀꯨꯀꯤ ꯍꯥꯏꯕꯁꯨ ꯂꯩꯕ꯭ꯔꯕ? ꯑꯗꯨꯃꯥꯏꯅ ꯃꯥꯅ ꯁꯤꯒꯨꯝꯕ ꯑꯃ ꯑꯣꯏꯗ ꯄꯥꯗ ꯅꯝꯊꯥꯛ ꯇꯧꯔ ꯇꯧꯔ ꯉꯥꯡꯉꯤꯕ ꯁ꯭ꯄꯤꯆꯁꯤꯗ ꯑꯩꯈꯣꯏꯅ ꯃꯨꯟꯅ ꯌꯦꯡꯕ ꯀꯥꯟꯗ, ꯑꯗꯨꯅ ꯀꯥꯡꯂꯨꯞ ꯑꯃꯗ ꯑꯇꯝꯕꯅ ꯁꯤꯡꯅꯕꯁꯤ ꯔꯥꯖꯅꯤꯇꯤꯗ ꯌꯥꯗꯕꯅꯤ꯫ ꯑꯗꯨꯅꯅꯦ ꯕꯤꯔꯦꯟꯅ ꯉꯥꯡꯉꯤꯗꯣ ꯊꯩꯗꯣꯛꯐꯝ ꯂꯩꯇꯅ꯫ ꯃꯔꯝ ꯑꯗꯨꯅ ꯑꯩꯈꯣꯏ ꯀꯔꯤꯒꯨꯝꯕ ꯔꯥꯖꯅꯤꯇꯤ ꯁꯥꯟꯅꯒꯦ, ꯏꯂꯦꯛꯁꯟ ꯇꯧꯒꯦ ꯍꯥꯏꯔꯗꯤ ꯒꯣꯔꯃꯦꯟ ꯑꯃ ꯁꯦꯝꯃꯕ, ꯇꯣꯇꯣꯝ ꯁꯅꯥꯅ ꯒꯣꯔꯃꯦꯟ ꯑꯃ ꯁꯦꯝꯃꯗꯤ ꯃꯗꯨꯗ ꯀꯨꯀꯤ ꯍꯥꯏꯕ ꯖꯥꯇꯤ ꯑꯃ ꯌꯥꯎꯔꯤ, ꯑꯗꯒꯤ ꯅꯥꯒꯥ ꯍꯥꯏꯕ ꯒ꯭ꯔꯨꯞ ꯖꯥꯇꯤ ꯑꯃ ꯌꯥꯎꯔꯤ, ꯃꯨꯁꯂꯤꯝ ꯍꯥꯏꯕ ꯌꯥꯎꯔꯤ, ꯃꯩꯇꯩ ꯍꯥꯏꯅ ꯑꯩꯈꯣꯏ ꯃꯩꯇꯩ ꯈꯛꯇꯅ ꯂꯩꯕꯥꯛ ꯉꯥꯛꯀꯅꯤ ꯍꯥꯏꯕ ꯂꯩꯇꯦꯕ꯫ ꯑꯩꯈꯣꯏ ꯃꯅꯤꯄꯨꯔ ꯍꯥꯏꯕꯁꯤꯗꯤ ꯑꯄꯨꯟꯕꯅꯤꯅ ꯂꯩꯔꯤꯕ ꯖꯥꯇꯤ ꯈꯨꯗꯤꯡꯃꯛ ꯃꯤꯍꯨꯠꯁꯤꯡꯁꯦ ꯑꯩꯈꯣꯏ MLA 60ꯁꯦ ꯄꯨꯟꯁꯤꯜꯂ ꯒꯣꯔꯃꯦꯟ ꯁꯦꯝꯗꯣꯏꯅꯦꯕ꯫ ꯑꯗꯨꯅ ꯃꯇꯝ ꯑꯗꯨꯗ ꯉꯥꯡꯉꯤ ꯁꯛꯂꯤꯕ, ꯃꯍꯦꯁꯣꯔꯅ ꯉꯥꯡꯉꯤ ꯁꯛꯂꯤꯁꯤꯕꯨ ꯑꯗꯨꯒꯨꯝꯕ ꯖꯥꯇꯤ ꯀꯥꯡꯂꯨꯞꯇꯨ ꯁꯨꯡꯌꯥꯎ ꯌꯥꯎꯍꯟꯗꯕꯤ ꯒꯣꯔꯃꯦꯟ ꯁꯦꯝ ꯉꯝꯒꯗ꯭ꯔꯣ ꯃꯥꯕꯣ? ꯃꯔꯝ ꯑꯗꯨꯅ ꯃꯗꯨ ꯃꯅꯤꯄꯨꯔ ꯀꯩꯅꯣ ꯀꯧꯗꯦꯀꯣ, ꯗꯦꯃꯣꯀ꯭ꯔꯦꯁꯤ ꯃꯅꯨꯡ ꯆꯟꯗꯦ, ꯑꯗꯒꯤ ꯑꯩꯈꯣꯏ ꯄꯥꯔꯂꯥꯃꯦꯟꯒꯤ ꯅꯣꯔꯝ ꯑꯣꯏꯗꯦꯀꯣ꯫ ꯃꯔꯝ ꯑꯗꯨꯅ ꯃꯣꯏꯒꯨꯝꯕ ꯃꯊꯣꯡ ꯃꯔꯝ ꯈꯪꯗꯕꯁꯤꯡꯅ ꯚꯣꯠ ꯄꯪꯂꯦꯞ ꯂꯦꯞꯄꯒ ꯌꯥꯕ ꯅꯠꯇꯦ꯫ ꯑꯗꯒꯤ ꯁꯣꯝꯗ ꯀꯥꯏꯀꯨ ꯍꯥꯏꯕꯁꯦ ꯉꯔꯥꯡ ꯅꯍꯥꯟꯇ ꯎꯔꯦꯗꯅ, NPPꯁꯨ ꯌꯥꯎꯗꯕ꯫ ꯑꯩꯗꯤ ꯑꯩ ꯍꯧꯖꯤꯛ ꯇꯣꯇꯣꯟ ꯑꯩꯁꯤ ꯉꯔꯥꯡ ꯐꯝꯕ NPPꯒꯤ ꯁꯦꯟꯇ꯭ꯔꯦꯜ ꯀꯃꯤꯇꯤꯒꯤ ꯃꯤꯇꯤꯡꯗ ꯐꯥꯎꯕ ꯑꯩꯉꯣꯟꯗ ꯏꯟꯚꯥꯏꯠ ꯄꯤꯗꯦ꯫ ꯑꯩ ꯌꯧꯔꯀꯥꯟꯗꯗꯤ ꯑꯩꯉꯣꯟꯗ ꯏꯟꯚꯥꯏꯠ ꯄꯤ ꯈꯨꯗꯛꯇꯨꯗ ꯑꯣꯐꯤꯁ ꯌꯧꯔꯒ꯫ ꯑꯗꯨꯒ ꯀꯔꯤꯅꯣ ꯌꯦꯡꯉꯀꯥꯟꯗꯗꯤ NPP ꯀꯩꯁꯨ ꯃꯁꯛ ꯈꯪꯗꯕ, NPPꯒꯤ ꯃꯦꯝꯕꯔꯁꯨ ꯑꯣꯏꯗꯕ ꯀꯥꯏꯀꯨꯗ ꯇꯤꯀꯦꯠ ꯄꯤꯁꯟꯕꯒꯨꯝꯕ, ꯑꯗꯒꯤ ꯑꯃꯨꯛꯀ ꯇꯤꯀꯦꯠꯇꯨ ꯄꯨꯔ ꯂꯥꯛꯂꯦ, ꯁꯕꯃꯤꯠ ꯇꯧꯔꯦ ꯑꯩꯈꯣꯏꯒꯤ ROꯗ ꯂꯥꯛꯂꯒ ꯃꯥꯁꯤ NPPꯒꯤ ꯀꯦꯟꯗꯤꯗꯦꯠꯅꯦ꯫ ꯁꯦꯟꯇ꯭ꯔꯦꯜ ꯀꯃꯤꯇꯤꯒꯤ ꯃꯦꯝꯕꯔ ꯇꯣꯇꯣꯝꯁꯤꯅ ꯑꯩꯅ ꯇꯤꯀꯦꯠ ꯄꯤꯌꯨ ꯍꯥꯏꯕꯅ ꯑꯩꯉꯣꯟꯗ ꯄꯤꯗꯕ, ꯃꯊꯣꯡ ꯃꯔꯝ ꯈꯪꯗꯕ ꯁꯤꯗꯅ ꯇꯤꯀꯦꯠꯁꯤ ꯍꯨꯔꯥꯜꯂꯒ ꯂꯥꯛꯄ꯭ꯔꯕ? ꯍꯨꯔꯥꯟꯕꯗꯨꯅꯦꯕ ꯑꯩꯅ DCꯗ ꯐꯥꯔꯤꯁꯦ꯫ ꯁꯤꯗꯤ ꯁꯣꯏꯁꯨ ꯃꯔꯝ ꯆꯥꯗꯕ ꯁꯣꯏ ꯇꯧꯕ, ꯇꯤꯀꯦꯠꯁꯤꯒꯤ A form, B ꯐꯣꯝꯁꯤꯁꯨ ꯁꯣꯏꯕ꯫ ꯑꯗꯨꯗ ꯑꯩꯅ ꯆꯦꯛ ꯇꯧꯗꯕ ꯀꯅꯥꯅꯣ ꯇꯧꯕꯗꯣ ꯑꯩꯅ ꯆꯪꯁꯤꯜꯂꯒ ꯇꯧꯕ ꯃꯇꯝꯗ ꯃꯥꯒꯤ ꯁꯥꯏꯟꯁꯦ ꯑꯩꯈꯣꯏꯒꯤ ꯄꯔꯁꯣꯅꯦꯜ ꯍꯧꯖꯤꯛ ꯏꯂꯦꯛꯁꯟꯗ ꯑꯩꯁꯨ ꯌꯥꯎꯏ, ꯌꯥꯎꯔꯒ ꯑꯁꯤꯒꯨꯝꯕ ꯍꯨꯔꯥꯟ ꯂꯨꯅꯥꯗ ꯄꯥꯡꯊꯣꯛꯄ NPPꯒꯤ ꯏꯂꯦꯛꯁꯟꯁꯤꯗ ꯑꯩꯒꯤ ꯃꯣꯠ, ꯑꯩꯒꯤ ꯊꯃꯣꯏꯒꯤꯗꯤ ꯑꯩ ꯏꯟꯚꯦꯂꯤꯗ ꯆꯠꯍꯜꯂꯤ꯫ ꯎꯅꯤꯡꯗꯕ ꯀꯅꯥꯗ ꯚꯣꯠ ꯄꯤꯔꯨꯅꯤ? ꯁꯤꯒꯤ ꯇꯥꯝ ꯀꯌꯥ ꯀꯌꯥꯗ ꯑꯩꯈꯣꯏ ꯌꯨꯒꯦꯟꯗ꯭ꯔꯣ ꯒ꯭ꯔꯨꯞꯇꯒꯤ ꯑꯩ ꯚꯣꯠ ꯂꯦꯞꯇ ꯂꯥꯛꯈ꯭ꯔꯕꯅꯦ MPꯗ꯫ ꯑꯩ NPPꯒꯤ ꯄ꯭ꯔꯁꯤꯗꯦꯟ ꯐꯥꯎꯗ ꯑꯩ ꯚꯣꯠ ꯂꯦꯞꯀꯦꯅ ꯅꯣꯃꯤꯅꯦꯁꯟ ꯐꯥꯏꯜ ꯇꯧꯔꯕ ꯅꯨꯄꯥ ꯑꯃꯅꯦ꯫ ꯑꯗꯨꯒ ꯁꯤꯒꯨꯝꯕ ꯍꯨꯔꯥꯟꯕ ꯃꯌꯥꯝꯁꯤꯗ ꯑꯩꯅ ꯀꯃꯥꯏꯅ ꯚꯣꯠ ꯄꯤꯗꯣꯏꯅꯣ? ꯑꯩꯗꯤ ꯍꯧꯖꯤꯛ NPP ꯐꯥꯎꯕ ꯆꯨꯝꯊꯣꯛꯀꯦ, NPPꯒꯤ ꯄ꯭ꯔꯁꯤꯗꯦꯟ ꯐꯥꯎꯕ ꯑꯣꯏꯒꯦꯅ ꯂꯩꯔꯤꯕ ꯅꯨꯄꯥꯅꯦꯕ, ꯆꯨꯝꯊꯣꯛꯍꯟꯒꯦꯅ꯫ ꯑꯗꯨ ꯍꯧꯖꯤꯛ ꯆꯨꯝꯊꯣꯛꯄ ꯌꯥꯔꯣꯏ꯫ ꯍꯨꯔꯥꯟꯕ ꯃꯌꯥꯝꯁꯤꯅ ꯄꯩꯔꯒ ꯍꯧꯖꯤꯛ ꯇꯤꯀꯦꯠ ꯐꯪꯗ꯭ꯔꯦ, ꯂꯣꯏꯔꯦꯅ, ꯀꯩꯅꯣ, ꯀꯥꯏꯀꯨꯁꯦ ꯏꯟꯗꯤꯄꯦꯟꯗꯦꯟꯁꯤ ꯀꯃꯥꯏꯅ ꯇꯧꯔꯦ ꯍꯥꯏ ꯀꯥꯟꯗ, ꯑꯩꯈꯣꯏ NPPꯅ ꯁꯧꯒꯠꯂꯛꯑꯦ, ꯑꯗꯨꯒ NPPꯒꯤ ꯐꯟ ꯍꯧꯖꯤꯛ ꯀꯥꯏꯊꯣꯛꯄꯤꯅꯩꯅꯦ꯫ ꯀꯩꯅꯣꯒꯤ, ꯀꯩꯅꯣꯝꯃ ꯇꯧꯔꯤ, ꯑꯁꯤ ꯇꯧꯔꯤ, ꯑꯗꯥ ꯇꯧꯔꯤ ꯍꯥꯏꯔꯒ ꯅꯃꯥ ꯑꯃ ꯊꯥꯡ ꯊꯥꯡ ꯗꯨꯀꯥꯟ ꯚꯔꯥ ꯂꯧꯊꯣꯛꯑꯒ ꯃꯌꯨꯝ ꯃꯀꯩ ꯁꯥꯗꯣꯔꯤꯑꯕ, NPPꯒꯤ ꯂꯥꯏꯅꯥ ꯑꯃ ꯂꯩꯔꯤꯑꯕ꯫ ꯑꯗꯨ ꯇꯧꯔꯉꯥꯏꯅꯤ꯫ ꯀꯔꯤ ꯃꯊꯧ ꯂꯩꯒꯦ? ꯏꯟꯗꯤꯄꯦꯟꯗꯦꯟ ꯑꯃ ꯁꯧꯒꯠꯂꯒ NPPꯒꯤ ꯀꯦꯟꯗꯤꯗꯦꯠꯁꯨ ꯅꯠꯇꯕ ꯐꯟ ꯀꯥꯏꯊꯣꯛꯄꯗꯣ, NPPꯒꯤ ꯐꯟ꯫ ꯃꯔꯝ ꯑꯗꯨꯅ ꯀꯥꯏꯀꯨꯒꯨꯝꯕ ꯑꯁꯤꯒꯨꯝꯕ ꯃꯊꯣꯡ ꯃꯔꯝ ꯈꯪꯗꯕꯁꯤꯡꯁꯤꯅ ꯀꯗꯥꯏꯅꯣ, ꯁꯤꯃꯥ ꯂꯤꯂꯥ ꯀꯗꯥꯏꯗ ꯀꯥꯗꯨ ꯁꯤ ꯁꯤꯃꯥꯅꯦꯅ ꯈꯟꯕ꯭ꯔꯣ? ꯑꯩꯈꯣꯏ ꯁꯤꯃꯥꯅꯦꯅ ꯈꯟꯕ꯭ꯔꯣꯕ ꯏꯂꯦꯛꯁꯟꯁꯤꯕꯣ? ꯑꯗꯨ ꯇꯧꯒꯅꯨ, ꯑꯗꯨ ꯇꯧꯒꯅꯨ꯫ ꯑꯩꯈꯣꯏꯒꯤ ꯆꯍꯤ ꯀꯌꯥ ꯔꯥꯖꯅꯤꯇꯤ ꯇꯧꯔꯛꯏꯕꯅꯤ꯫ ꯑꯩꯈꯣꯏꯗ ꯇꯣꯇꯣꯟꯁꯤꯅ ꯑꯩ ꯐꯠꯇꯦ ꯍꯥꯏꯅ ꯑꯩꯅ ꯀꯥꯔꯝꯂꯕ ꯃꯇꯨꯡꯗ ꯃꯥ ꯑꯗꯨꯒꯨꯝꯕ ꯑꯩꯈꯣꯏꯒꯤ ꯑꯥꯔꯠ ꯀꯩꯅꯣꯗ, ꯑꯥꯔꯠ ꯑꯦꯟ ꯀꯜꯆꯔꯗ ꯑꯩꯈꯣꯏ ꯃꯤꯠꯌꯦꯡ ꯆꯪꯕꯤꯗꯦ, ꯊꯧ ꯁꯥꯕꯤꯗꯦꯅ ꯑꯩꯅ ꯑꯗꯨꯒꯨꯝꯕ ꯃꯤꯍꯨꯠ, ꯄ꯭ꯔꯖꯥꯒꯤ ꯃꯤꯍꯨꯠ ꯑꯣꯏꯔꯀꯥꯟꯗ ꯑꯩꯅ ꯊꯧ ꯁꯥꯕꯤ, ꯑꯩ ꯃꯥꯌꯣꯛꯇ ꯚꯣꯠ ꯂꯦꯞꯄ ꯌꯥꯏꯑꯕ꯫ ꯁꯨꯡꯀꯥꯁꯨ ꯀꯥꯗꯕ ꯑꯩꯈꯣꯏꯒꯤ ꯑꯇꯝꯅꯅ ꯁꯤꯡꯅꯔꯦ ꯂꯩꯔꯤꯁꯦ꯫ ꯑꯩꯈꯣꯏꯗꯤ ꯌꯦꯡꯉꯨ, ꯋꯥꯏꯊꯧ ꯆꯤꯡꯗ ꯑꯥꯔꯃꯤ ꯊꯝꯕ ꯌꯥꯔꯣꯏ, ꯑꯁꯥꯝ ꯔꯥꯏꯐꯜ ꯊꯝꯕ ꯌꯥꯔꯣꯏꯅ ꯕꯟ ꯇꯧꯕꯗ ꯖꯦꯜꯗ ꯀꯥꯡꯖꯦꯡꯒꯤ ꯏꯃꯥ ꯏꯕꯦꯟ 20ꯒ ꯑꯩꯁꯦ ꯋꯥꯕꯒꯥꯏꯗꯒꯤ ꯐꯥꯕꯅꯦ, ꯀꯛꯆꯤꯡꯗꯒꯤ꯫ ꯅꯨꯄꯥ ꯏꯊꯣꯝꯇꯒ ꯅꯨꯄꯤ 20ꯒ ꯖꯦꯜꯗ ꯂꯩꯃꯤꯟꯅꯔꯛꯄ ꯑꯗꯨꯒꯨꯝꯕ ꯃꯅꯤꯄꯨꯔꯒꯤ ꯑꯄꯨꯟꯕ ꯑꯗꯨꯒꯨꯝꯕ ꯋꯥꯏꯊꯧ ꯆꯤꯡꯗ ꯑꯥꯔꯃꯤ ꯊꯝꯕ ꯌꯥꯔꯣꯏ ꯍꯥꯏꯕ ꯏꯍꯧꯗ ꯕꯟꯗ ꯑꯩꯁꯤ ꯖꯦꯜꯗ ꯑꯋꯥꯅꯅꯦ, ꯖꯦꯜꯗ ꯆꯪꯕꯗ ꯑꯩꯒꯤ ꯃꯁꯤꯡ ꯅꯥꯏꯗ꯭ꯔꯦ, ꯂꯩꯄꯥꯛ ꯃꯤꯌꯥꯝꯒꯤꯗꯃꯛ ꯀꯠꯊꯣꯛꯄꯗ ꯑꯩ ꯁꯨꯃꯥꯏꯅ ꯂꯥꯛꯄ ꯃꯤꯑꯣꯏꯅꯤ꯫ ꯃꯔꯝ ꯑꯗꯨꯅ ꯑꯁꯤꯒꯨꯝꯕ ꯑꯩ ꯍꯧꯖꯤꯛ ꯍꯧꯖꯤꯛ NPPꯒꯤ ꯁꯦꯟꯇ꯭ꯔꯦꯜ ꯀꯃꯤꯇꯤꯒꯤ ꯃꯦꯝꯕꯔꯅꯤ꯫ ꯑꯩꯅ ꯁꯤꯔꯁꯨ, ꯑꯩꯅ ꯅꯥꯔꯁꯨ, NPP ꯃꯌꯥꯝꯁꯤ ꯁꯦꯟꯇ꯭ꯔꯦꯜ ꯀꯃꯤꯇꯤꯒꯤ ꯃꯤ ꯑꯃ 2000 ꯆꯪꯉꯔꯣꯏꯗꯣꯏꯅꯦ, ꯑꯩꯅ ꯚꯣꯠ ꯂꯦꯞꯄꯦꯅ꯫ ꯑꯩꯈꯣꯏꯅ NPP ꯌꯥꯎꯁꯤ ꯚꯣꯠ ꯂꯦꯞꯄꯦꯅꯅꯤ꯫ ꯅꯣꯏꯗꯤ ꯀꯔꯤ ꯀꯔꯤꯅꯣ ꯂꯨꯝꯂꯤꯕ ꯅꯣꯏꯕꯣ? ꯍꯨꯔꯥꯟꯅꯕꯒꯤꯗꯃꯛꯇ NPP ꯌꯥꯎꯔꯤꯔꯣ? ꯃꯔꯝ ꯑꯗꯨꯅ ꯁꯤꯒꯨꯝꯕ ꯂꯤꯆꯠꯁꯤ ꯇꯧꯔꯣꯏꯁꯦ꯫ ꯑꯗꯨꯅ ꯄ꯭ꯔꯖꯥ ꯃꯤꯌꯥꯝ ꯃꯤꯀꯞ ꯊꯣꯛꯄꯤꯌꯨ꯫ ꯑꯆꯨꯝꯕ ꯑꯃꯇꯪ ꯃꯅꯤꯄꯨꯔꯗ ꯄꯨꯔꯛꯅꯕ ꯑꯩ ꯍꯣꯠꯅꯖꯔꯤ꯫ ꯑꯩꯉꯣꯟꯗ ꯚꯣꯠ ꯄꯤꯕꯤꯌꯨ ꯈꯨꯔꯨꯝꯖꯔꯤ꯫